ꯃꯌꯥꯝꯕꯨ ꯈꯨꯔꯨꯝꯖꯔꯤ꯫ ꯑꯩꯈꯣꯏ ꯃꯤꯇꯩ ꯆꯦꯝꯕꯔ ꯑꯣꯐ ꯀꯃꯔꯁ ꯑꯁꯥꯝ, ꯑꯩꯈꯣꯏꯅ ꯉꯁꯤ ꯃꯌꯥꯝꯗ ꯑꯁꯥꯝꯒꯤ ꯃꯩꯇꯩ ꯃꯆꯥ ꯄꯨꯝꯅꯃꯛ, ꯏꯃꯥꯁꯤꯡ ꯄꯨꯝꯅꯃꯛꯇ ꯍꯥꯏꯖꯅꯤꯡꯕ ꯍꯥꯏꯕꯨ ꯁꯤꯅꯤ꯫ ꯑꯩꯈꯣꯏꯒꯤ ꯑꯄꯨꯟꯕ ꯃꯤꯇꯩ ꯇꯦꯡꯒꯣꯜ ꯍꯥꯏꯕ ꯂꯨꯞꯁꯤꯅ ꯈꯔꯅꯤ ꯃꯃꯥꯡꯗꯒꯤ ꯀꯟꯅ ꯏꯃꯥ ꯑꯅꯤ ꯑꯣꯏꯕ ꯌꯥꯔꯣꯏ, ꯏꯃꯥ ꯑꯃꯇꯪ ꯑꯣꯏꯕ ꯃꯊꯧ ꯇꯥꯏ ꯍꯥꯏꯅ ꯀꯟꯅ ꯈꯣꯜꯂꯥꯎ ꯂꯥꯎꯖꯔꯤꯁꯦ ꯑꯩꯈꯣꯏꯁꯨ ꯇꯥꯖꯩ, ꯚꯤꯗꯤꯑꯣꯗꯁꯨ ꯎꯖꯩ꯫ ꯌꯥꯝ ꯐꯕꯅꯤ꯫ ꯑꯁꯤꯗꯤ ꯌꯥꯝꯅ ꯐꯩ, ꯑꯩꯈꯣꯏ ꯌꯥꯝꯅ ꯁꯞꯄꯣꯔꯠ ꯇꯧꯏ꯫ Because unity is strength. ꯑꯄꯨꯟꯕ ꯍꯥꯏꯕꯁꯤꯗꯤ ꯈ꯭ꯋꯥꯏꯗꯒꯤ ꯑꯆꯧꯕ ꯁ꯭ꯇꯔꯦꯡꯊꯅꯤ꯫ ꯑꯗꯨꯅ ꯁ꯭ꯇꯔꯦꯡꯊ ꯆꯥꯎꯍꯟꯅꯕꯒꯤꯗꯃꯛ ꯑꯄꯨꯟꯕ ꯃꯩꯇꯩ ꯇꯦꯡꯒꯣꯜꯅꯁꯨ ꯏꯃꯥꯁꯤꯡ ꯑꯅꯤ ꯊꯣꯛꯄ ꯌꯥꯔꯣꯏ, ꯑꯁꯦꯡꯕ ꯏꯃꯥ ꯀꯅꯥꯅꯣ ꯍꯥꯏꯁꯤ ꯊꯤꯒꯠꯄ ꯃꯇꯝꯁꯤꯗ ꯄꯨꯟꯁꯤꯟꯕ ꯇꯧꯕꯁꯤꯒ ꯍꯣꯠꯅꯔꯤꯁꯤꯡꯁꯦ ꯑꯩꯈꯣꯏ ꯃꯤꯇꯩ ꯆꯦꯝꯕꯔ ꯑꯣꯐ ꯀꯃꯔꯁ ꯑꯁꯥꯝꯒꯤ ꯃꯥꯏꯀꯩꯗꯒꯤ ꯌꯥꯝꯅ ꯊꯥꯒꯠꯂꯤ꯫ ꯑꯄꯨꯟꯕ ꯃꯩꯇꯩ ꯇꯦꯡꯒꯣꯜꯒꯤ ꯋꯥꯈꯜꯂꯣꯟꯗꯁꯨ ꯌꯥꯝꯅ ꯁꯞꯄꯣꯔꯠ ꯇꯧꯏ꯫ ꯑꯄꯨꯟꯕ ꯍꯥꯏꯁꯤꯗꯤ ꯌꯥꯝ ꯃꯊꯧ ꯇꯥꯏ꯫ ꯍꯧꯖꯤꯛ ꯁꯤꯆꯨꯋꯦꯁꯟꯁꯦ ꯌꯥꯝꯅ ꯐꯠꯂꯛꯇ꯭ꯔꯕꯅꯤ꯫ ꯑꯗꯨꯅ ꯑꯄꯨꯟꯕ ꯍꯥꯏꯕꯁꯤꯗꯤ ꯌꯥꯝꯅ ꯗꯔꯀꯥꯔꯅꯤ꯫ ꯑꯗꯨꯅ ꯏꯃꯥ ꯑꯅꯤ ꯊꯣꯛꯄꯁꯤꯁꯨ ꯅꯨꯡꯉꯥꯏꯇꯦ꯫ ꯑꯅꯤꯗꯒꯤ ꯑꯃꯇꯪ ꯑꯣꯏꯍꯟꯕꯤꯔꯣ꯫ ꯑꯩꯈꯣꯏꯒꯤ ꯐꯖꯅ ꯑꯩꯈꯣꯏ ꯃꯩꯇꯩ ꯁꯃꯥꯖꯁꯦ ꯀꯔꯝꯍꯥꯏꯅ ꯆꯥꯎꯈꯠꯀꯅꯤ, ꯀꯔꯝꯍꯥꯏꯅ ꯗꯦꯕꯂꯞꯃꯦꯟ ꯇꯧꯅꯤ, ꯀꯔꯝꯍꯥꯏꯅ ꯄ꯭ꯔꯣꯇꯦꯛꯁꯟ ꯇꯧꯅꯤ, ꯑꯁꯤ ꯃꯌꯥꯝꯅ ꯃꯥꯟꯅꯔꯒ ꯈꯟꯅꯕ ꯍꯣꯠꯅꯁꯤ꯫ ꯌꯥꯏꯐꯔꯦ꯫